ꯁꯩꯇꯝ ꯈꯥꯏꯗꯦꯝꯁꯦ, ꯁꯨꯔꯖꯀꯨꯃꯥꯔꯒꯤ ꯃꯆꯥꯅꯤꯄꯥꯅꯤ꯫ ꯃꯥꯔꯛꯁꯦ 81.4%꯫ ꯃꯥ ꯁꯥꯏꯟꯁ ꯁ꯭ꯇꯨꯗꯦꯟ, ꯃꯥꯅ ꯐꯥꯔꯁ ꯇꯥꯏꯀꯣ꯫ ꯑꯁꯤꯒ ꯑꯩꯈꯣꯏꯒꯤ ꯕꯥꯝ ꯑꯦꯔꯤꯌꯥꯒꯤ ꯀꯩꯅꯣꯗꯅꯤ꯫ ꯑꯗꯒꯤ ꯃꯊꯪ ꯁꯦꯀꯦꯟ ꯇꯥꯔꯤꯁꯤꯅ ꯑꯦꯜ ꯔꯕꯤꯇꯥ, ꯇꯦꯂꯤꯁꯤꯕꯥꯒꯤ ꯑꯣꯏ ꯃꯥꯜꯂꯦ꯫ ꯃꯥꯁꯦ 80.44%, ꯃꯥꯁꯨ ꯁꯥꯏꯟꯁꯀꯤꯅꯤ꯫ ꯑꯗꯩ ꯊꯥꯔꯠ ꯄꯣꯖꯤꯁꯟꯁꯤꯅ ꯑꯩꯈꯣꯏ ꯑꯥꯔꯠꯁꯇ ꯆꯠꯈ꯭ꯔꯦ, ꯇ꯭ꯔꯦꯁꯤꯌꯥ, ꯑꯩꯈꯣꯏ MLYC ꯄ꯭ꯔꯦꯁꯤꯗꯦꯟꯒꯤ ꯃꯆꯥꯅꯨꯄꯤꯅꯤ, ꯔꯣꯟꯖꯨ ꯁꯤꯡꯍꯣ, ꯃꯥꯏ ꯃꯆꯥꯅꯨꯄꯤ ꯊꯥꯔꯠ ꯇꯥꯕ꯫ ꯍꯥꯏ ꯁ꯭ꯀꯨꯜꯒꯤ ꯅꯤꯕꯦꯗꯤꯇꯥ ꯁꯤꯡꯍꯣ, ꯔꯥꯝꯄꯨꯔ ꯁꯥꯠꯄꯨꯔꯒꯤꯅꯤ, ꯑꯩꯈꯣꯏ ꯑꯣꯖꯥ ꯅꯣꯕꯣꯀꯤꯁꯣꯔꯒꯤ ꯃꯆꯥꯅꯨꯄꯤꯅꯤ, ꯃꯥꯁꯦ ꯍꯣꯂꯤ ꯀ꯭ꯔꯣꯁꯀꯤꯅꯤ, 87.16%꯫ ꯃꯥꯁꯦ ꯍꯥꯏꯐꯦꯠꯅ ꯂꯦꯇꯔ ꯂꯧꯔꯛꯄꯅꯤ꯫ ꯑꯗꯩ ꯁꯦꯀꯦꯟ ꯇꯥꯔꯤꯕꯁꯤꯅ ꯑꯩꯈꯣꯏ ꯃꯂꯨꯒ꯭ꯔꯥꯝꯒꯤ ꯅꯤꯔꯨꯄꯣꯝ ꯁꯤꯡꯍꯣ, ꯊꯝꯕꯥꯜ, ꯕꯥꯕꯨꯁꯅꯥꯒꯤ ꯃꯆꯥ ꯅꯨꯄꯥ, ꯂꯩꯈꯤꯗ꯭ꯔꯕ ꯕꯥꯕꯨꯁꯅꯥꯒꯤ, ꯃꯥꯁꯦ 82.16, ꯅꯣꯕꯣꯗꯣꯏꯒꯤ ꯁꯥꯇ꯭ꯔꯅꯤ꯫ ꯑꯗꯩ ꯊꯥꯔꯠꯁꯤꯅ ꯁꯩꯇꯖꯤꯠ ꯁꯤꯡꯍꯣ, ꯑꯩꯈꯣꯏ ꯁꯣꯟꯖꯤꯕ ꯀꯨꯃꯥꯔꯒꯤ ꯃꯆꯥꯅꯤꯄꯥ ꯑꯍꯟ, ꯁꯣꯟꯖꯤꯕ ꯀꯨꯃꯥꯔ, ꯕꯥꯝ ꯃꯂꯨꯒ꯭ꯔꯥꯝ ꯁꯣꯟꯖꯤꯕ ꯀꯨꯃꯥꯔ, ꯃꯥꯁꯤꯅ 76.66꯫ ꯑꯁꯤꯅ ꯑꯩ ꯐꯥꯔꯁ ꯁꯦꯀꯦꯟ ꯊꯥꯔꯠꯁꯤꯗ ꯈꯪꯍꯟꯖꯔꯤ꯫ ꯑꯗꯨ ꯃꯊꯪ ꯃꯊꯪ ꯑꯩ ꯌꯦꯟꯅꯕꯒꯤ ꯀꯩꯅꯣꯁꯦ ꯍꯧꯖꯔꯒꯦ꯫ ꯑꯣꯖꯥ ꯃꯅꯥꯛ ꯆꯪꯉꯨ꯫ ꯄꯤꯔꯤꯕ ꯅꯨꯄꯥꯁꯤ ꯃꯅꯥꯛ ꯆꯪꯉꯨ꯫ ꯃꯊꯪꯁꯦ ꯑꯩ ꯑꯩꯈꯣꯏꯒꯤ ꯑꯦꯁꯤꯁꯇꯦꯟ ꯖꯦꯅꯔꯦꯜ ꯁꯦꯀ꯭ꯔꯦꯇꯔꯤ꯫ ꯈꯨꯕꯥꯛ ꯈꯨꯕꯤꯌꯨ, ꯈꯨꯕꯥꯛ ꯈꯨꯕꯗ ꯋꯥꯕ꯫ ꯃꯁꯤ ꯀꯨꯟꯁꯦꯅꯦ꯫ ꯃꯊꯪ, ꯔꯁꯃꯤ ꯁꯤꯡꯍꯣ꯫ KSS ꯂꯩꯅꯥ꯫ ꯃꯊꯪꯁꯤꯅ ꯑꯃ꯭ꯔꯤꯇꯥ ꯁꯤꯡꯍꯣ꯫ ꯍꯧꯖꯤꯛ ꯍꯥꯌꯔ ꯁꯦꯀꯦꯟꯗꯔꯤꯒꯤ ꯃꯤ 14 ꯄꯤ ꯂꯣꯏꯔꯦ꯫ ꯍꯧꯖꯤꯛ ꯑꯩꯈꯣꯏ ꯍꯥꯏ ꯁ꯭ꯀꯨꯜꯒꯤ ꯍꯧꯔꯅꯤ꯫ ꯍꯥꯏ ꯁ꯭ꯀꯨꯜꯁꯦ ꯑꯍꯥꯟꯕꯗ ꯅꯤꯔꯨꯄꯝ ꯁꯤꯡꯍꯣ꯫ ꯃꯊꯪꯁꯦ ꯑꯩꯈꯣꯏꯒꯤ ꯃꯊꯪꯁꯤꯅ ꯈꯨꯕꯥꯛ ꯈꯨꯕꯤꯌꯨ꯫ ꯃꯊꯪ, ꯃꯊꯪ ꯁꯟꯗꯤꯞ ꯁꯤꯡꯍꯣ, ꯆꯨꯔꯥꯆꯥꯟꯄꯨꯔ꯫ KS Vaishali, ꯑꯩꯈꯣꯏꯒꯤ ꯔꯣꯖꯤꯠꯀꯤ, ꯃꯣꯏ ꯔꯥꯖꯤꯠ ꯈꯥꯟꯒꯤ ꯃꯁꯨꯅꯨꯄꯤ ꯍꯥꯏꯇꯥꯔꯦ꯫ ꯍꯣꯏ, ꯑꯩꯈꯣꯏ ꯍꯥꯏꯗꯤ ꯍꯥꯏꯕꯅꯤꯀꯣ꯫ ꯃꯁꯤꯒꯤ ꯊꯧꯔꯥꯡꯁꯦ, ꯑꯩ ꯋꯥꯍꯩ ꯈꯤꯇꯪ ꯑꯃꯅꯤꯗ ꯍꯥꯏꯒꯦꯕ꯫ ꯃꯁꯤꯒꯤ ꯊꯧꯔꯥꯡꯁꯦ, ꯃꯁꯤ ꯑꯣꯔꯒꯅꯥꯏꯖ ꯇꯧꯕ ꯍꯥꯏꯁꯦ ꯑꯩꯈꯣꯏꯒꯤ ꯊꯥꯊꯥꯗꯤ ꯅꯠꯇꯦ꯫ ꯀꯩꯒꯤꯅꯣ ꯍꯥꯏꯗꯤ ꯑꯩꯈꯣꯏꯒꯤ ꯑꯁꯤ ꯁꯦꯟ ꯅꯠꯇ꯭ꯔꯁꯨ ꯌꯥꯗꯦ꯫ ꯃꯤ 150 ꯆꯥꯕ ꯑꯦꯃꯥꯎꯟ, ꯑꯗꯨꯒꯤ ꯑꯩꯈꯣꯏꯒꯤ ꯃꯣꯃꯦꯟꯇꯣ ꯂꯩꯕ, ꯑꯁꯤꯁꯨ ꯄꯩꯁꯥ, ꯕꯦꯅꯔ ꯁꯥꯕ, ꯑꯗꯨꯗꯒꯤ ꯈꯟꯕ ꯈꯣꯠꯄ, ꯑꯁꯤ ꯑꯦꯃꯥꯎꯟꯁꯦ ꯍꯥꯏꯐꯦꯠ ꯆꯥꯎꯕꯅꯦꯕ꯫ ꯑꯗꯨꯅ ꯑꯩꯈꯣꯏ ꯂꯨꯞꯁꯤꯅ, ꯂꯨꯞꯁꯦ ꯑꯩꯈꯣꯏꯒꯤ ꯈꯔ ꯑꯦꯅꯔꯖꯤ ꯂꯩꯌꯦꯕ꯫ ꯑꯦꯅꯔꯖꯤ ꯂꯩꯕ ꯍꯥꯏꯕꯗꯤ ꯑꯩꯈꯣꯏꯅ ꯈꯔ ꯃꯦꯖꯣꯔꯤꯇꯤ ꯑꯣꯏꯔꯦ꯫ ꯃꯦꯖꯣꯔꯤꯇꯤ ꯃꯤꯟꯁ ꯑꯩꯈꯣꯏꯁꯦ ꯑꯦꯛꯁ ꯑꯥꯔꯃꯤ ꯑꯌꯥꯝꯕ, ꯅꯦꯚꯦꯜ, ꯑꯦꯛꯁ ꯑꯥꯔꯃꯤ ꯑꯁꯨꯝꯕꯅ ꯄꯨꯟꯕ꯫ ꯑꯗ MLAꯅ ꯍꯥꯏꯔꯤꯑꯕ, ꯑꯩꯈꯣꯏꯒꯤ ꯂꯨꯞꯁꯤꯒ ꯇꯆ ꯇꯧꯅꯤ ꯍꯥꯏ꯫ ꯇꯆ ꯇꯧꯅꯤ ꯃꯤꯟꯁ ꯑꯩꯈꯣꯏꯅꯁꯨ ꯇꯆ ꯇꯧꯗꯣꯏꯅꯦ ꯃꯣꯏꯗ꯫ ꯇꯆ ꯇꯧꯐꯝ ꯊꯣꯛꯇ꯭ꯔꯥ? ꯑꯗꯣ ꯑꯣꯔꯒꯅꯥꯏꯖꯦꯁꯟꯁꯦ ꯀꯔꯝꯍꯥꯏꯅ ꯑꯩꯈꯣꯏꯒꯤ ꯁ꯭ꯇꯔꯦꯡ ꯑꯣꯏꯅꯤ ꯍꯥꯏꯗꯤ ꯌꯨꯅꯤꯇꯤ ꯂꯩꯇꯥꯏ꯫ ꯌꯨꯅꯤꯇꯤ ꯃꯤꯟꯁ ꯃꯤ ꯄꯨꯝꯅꯃꯛ ꯌꯨꯅꯤꯇꯤ ꯑꯣꯏꯗꯦ꯫ Manipuri Welfare Society means all village ꯃꯦꯝꯕꯔꯅꯦ꯫ All village, Ram ꯄ꯭ꯔꯁꯥꯗꯄꯨꯔ, ꯃꯂꯨꯒ꯭ꯔꯥꯝ, ꯇꯦꯂꯤꯁꯤꯕꯥ, ꯃꯅꯨꯡꯈꯨꯜ, ꯄꯨꯝꯅꯃꯛ ꯌꯨꯝꯊꯣꯡ ꯈꯨꯗꯤꯡ ꯃꯦꯝꯕꯔꯅꯤ꯫ ꯂꯨꯄꯥ 5ꯇ ꯑꯣꯏꯁꯨ ꯍꯥꯞꯄꯨ, 50ꯇ ꯑꯣꯏꯁꯨ ꯍꯥꯞꯄꯨ, ꯑꯩꯈꯣꯏꯁꯦ ꯄꯩꯁꯥ, ꯑꯩꯈꯣꯏꯒꯤ ꯄꯨꯀꯩ ꯂꯩꯇ꯭ꯔꯒꯗꯤ ꯑꯩꯈꯣꯏ ꯑꯁꯤ ꯇꯧ ꯉꯝꯃꯣꯏ ꯍꯥꯏꯕ꯫ ꯑꯗꯣ ꯂꯩꯇ ꯂꯥꯏꯔꯗ ꯑꯩꯈꯣꯏꯅ ꯐꯣꯔꯁ ꯇꯧꯅꯁꯨ ꯑꯩꯈꯣꯏ ꯄꯩꯁꯥꯁꯦ ꯍꯥꯏꯗꯦꯕ꯫ ꯀꯩꯅꯣ ꯍꯥꯏꯗꯤ ꯑꯩꯈꯣꯏꯅ ꯑꯉꯝꯕ, ꯑꯩꯈꯣꯏ ꯑꯉꯝꯕ ꯄꯨꯊꯣꯛ ꯉꯝꯕ ꯑꯩꯈꯣꯏꯅꯅꯦ ꯈꯔ ꯌꯥꯝ ꯄꯨꯊꯣꯛꯑꯒ, "ꯑꯦ, ꯃꯁꯤꯗꯤ ꯆꯠꯇꯕ, ꯃꯁꯤ ꯀꯟꯇꯤꯅ꯭ꯌꯨꯑꯁ ꯆꯠꯇꯕ ꯌꯥꯗꯦ" ꯍꯥꯏꯅ꯫ ꯑꯩꯒꯤ ꯃꯔꯨꯞꯁꯦ ꯍꯧꯖꯤꯛ ꯔꯥꯖꯦꯟꯁꯦ, ꯃꯥꯁꯦ ꯑꯍꯥꯟꯕꯗꯩꯁꯨ ꯑꯩ ꯍꯥꯏꯖꯕꯅꯦꯕ꯫ ꯑꯗꯣ ꯔꯥꯖꯦꯟꯁꯦ ꯑꯩꯅ ꯔꯤꯀ꯭ꯋꯦꯁ ꯇꯧꯕꯗ ꯃꯥꯅ ꯑꯗꯨꯝ ꯍꯥꯏꯕ ꯑꯗꯨꯝ ꯐ꯭ꯂꯥꯏꯠ ꯇꯤꯀꯦꯠ ꯂꯧꯈꯤꯕ꯫ ꯐ꯭ꯂꯥꯏꯠ ꯇꯤꯀꯦꯠ ꯂꯧꯗꯅ ꯃꯁꯤ ꯑꯣꯔꯒꯅꯥꯏꯖꯦꯁꯟꯁꯤꯗ ꯃꯥ ꯑꯦꯇꯦꯟ ꯑꯣꯏꯅꯤ ꯍꯥꯏꯅ ꯂꯥꯛꯏꯅꯦ꯫ ꯇꯥ ꯁꯨꯔꯖꯀꯨꯃꯥꯔꯁꯨ ꯑꯗꯨꯅꯤ꯫ ꯑꯗꯣ ꯑꯁꯦ ꯃꯣꯏꯅ ꯑꯩꯈꯣꯏ ꯁ꯭ꯇꯨꯗꯦꯟ ꯐꯦꯂꯤꯁꯤꯇꯦꯁꯟꯁꯦ ꯃꯁꯤꯒꯤꯗꯃꯛꯇ ꯁ꯭ꯇꯨꯗꯦꯟꯒꯤ ꯑꯣꯏꯅ ꯂꯥꯛꯄꯅꯤꯅ ꯃꯣꯏꯒꯤ ꯋꯥꯉꯥꯡ ꯁꯉꯥꯡ ꯇꯥꯍꯧꯕ꯭ꯔꯥ? ꯁ꯭ꯇꯨꯗꯦꯟꯁꯤꯡꯗꯅꯤ ꯍꯥꯏꯔꯤꯁꯦ꯫ ꯑꯁꯤ ꯑꯣꯔꯤꯌꯦꯟꯇꯦꯁꯟꯁꯦ ꯌꯥꯝꯅ ꯂꯨꯕꯅꯤ꯫ ꯂꯥꯏꯔꯤꯛ ꯇꯝꯕ ꯍꯥꯏꯁꯦ ꯑꯩꯈꯣꯏꯒꯤ ꯃꯤꯅ ꯋꯥ ꯉꯥꯡꯉꯒ ꯇꯥꯕ ꯇꯝꯃꯨ ꯍꯥꯏꯕꯅꯤ꯫ ꯇꯥꯕ ꯇꯝꯃꯨ, ꯖꯍꯥꯖꯗ ꯐꯝꯃꯁꯨ ꯇꯥꯕ ꯇꯝꯃꯨ꯫ ꯇꯥꯔꯤ ꯋꯥꯗꯣ ꯉꯁꯥꯏ ꯃꯤꯇꯤꯡꯗꯣ ꯀꯔꯤ ꯀꯔꯤ ꯉꯥꯡꯅꯩ, ꯍꯣꯔꯦꯟ ꯆꯠꯈ꯭ꯔ ꯀꯔꯤꯝ ꯈꯪꯗꯦ ꯍꯥꯏꯔꯗꯤ ꯑꯗꯨ ꯇꯥꯕ ꯇꯝꯗꯕ, ꯅꯥꯊꯩꯅ ꯆꯠꯄ꯫ ꯑꯗꯨꯗꯤ ꯏꯝꯄꯣꯔꯇꯦꯟꯗꯣ ꯈꯪꯕ ꯇꯥꯏ꯫ ꯍꯧꯖꯤꯛ ꯌꯦꯡꯉꯣ, ꯑꯩꯈꯣꯏ ꯈꯨꯟꯗ ꯈꯪꯗꯦ, ꯇꯦꯂꯤꯁꯤꯕꯥꯗ ꯈꯪꯗꯦ, ꯔꯥꯝꯄꯨꯔꯗ ꯈꯪꯗꯦ, ꯍꯤꯖꯥꯞꯇꯁꯨ ꯑꯣꯏꯁꯅꯨ, ꯑꯦꯅꯤ ꯄ꯭ꯔꯣꯕ꯭ꯂꯦꯝ ꯑꯃ ꯑꯣꯏꯗ ꯑꯩꯈꯣꯏ ꯀꯔꯤ ꯐꯦꯁ ꯇꯧꯅꯤ? ꯃꯥꯡꯖꯤꯟꯅ ꯆꯠꯄ ꯌꯥꯔꯣꯏ꯫ ꯀꯩꯒꯤꯅꯣ ꯍꯥꯏꯗꯤ NGOꯅ ꯃꯥꯡꯖꯤꯟꯒꯅꯤ꯫ ꯑꯦꯇꯥꯛ ꯇꯧꯔꯤꯁꯦ ꯑꯩꯈꯣꯏꯅ ꯊꯥꯅꯥ ꯑꯦꯇꯥꯛ ꯇꯧꯔꯤꯁꯤ NGOꯅ ꯇꯧꯅꯤ꯫ ꯄꯕ꯭ꯂꯤꯛ ꯑꯇꯣꯞꯄꯅꯁꯨ ꯇꯧꯔ ꯄꯨꯝꯅꯃꯛꯁꯨ ꯊꯦꯡꯅꯔꯅꯤ꯫ NGOꯁꯤꯒꯤ ꯄꯋꯥꯔ ꯂꯩꯌꯦ꯫ ꯑꯩꯈꯣꯏꯅ, ꯑꯩꯈꯣꯏ ꯀꯩꯅꯣꯒꯤ ꯗꯣꯂꯥꯏ ꯊꯥꯅꯥꯗꯨꯁꯨ ꯃꯥꯅ ꯑꯩ ꯐꯣꯟꯗ ꯐꯥꯎꯅꯔꯦ, ꯃꯥꯒꯤ ꯃꯣꯏꯒꯤ ꯏꯟꯚꯦꯁꯇꯤꯒꯦꯁꯟꯒꯤ ꯄꯔꯄꯥꯁꯇ ꯈꯔ ꯃꯇꯝ ꯂꯩꯇꯕꯅꯤꯅ ꯃꯥ ꯔꯤꯀ꯭ꯋꯦꯁ ꯇꯧꯋꯦ꯫ ꯑꯗꯣ ꯑꯩꯈꯣꯏ ꯌꯦꯡꯉꯣ, ꯗꯣꯂꯥꯏ OCꯒꯗꯣ ꯗꯥꯏꯔꯦꯛ ꯆꯪꯉ ꯋꯥ ꯉꯥꯡꯅ ꯌꯥꯕ ꯀꯔꯤ, ꯑꯗꯨꯒ ꯀꯤꯕꯒꯤ ꯃꯊꯧ ꯇꯥꯗꯦ꯫ ꯃꯗꯨꯅ ꯑꯩꯅ ꯔꯤꯀ꯭ꯋꯦꯁ ꯇꯧꯖꯔꯤꯁꯤ ꯀꯔꯤꯒꯤꯅꯣ ꯈꯪꯕ꯭ꯔꯥ? ꯃꯁꯤ ꯑꯩꯈꯣꯏ ꯊꯥ ꯈꯨꯗꯤꯡꯒꯤ ꯃꯤꯇꯤꯡ ꯇꯧꯏ꯫ ꯑꯩꯈꯣꯏ ꯂꯨꯞꯁꯤꯗꯤ ꯊꯥ ꯈꯨꯗꯤꯡꯒꯤ ꯃꯤꯇꯤꯡ ꯇꯧꯏ꯫ ꯑꯩꯈꯣꯏꯅ ꯍꯥꯏꯖꯕꯗ, ꯆꯦ ꯆꯦꯟꯕꯗ ꯂꯥꯛꯄꯤꯌꯨ ꯍꯥꯏꯔꯤꯕ, ꯑꯩꯅ ꯃꯁꯤ ꯈꯨꯔꯨꯝꯖꯔꯤ ꯃꯌꯥꯝ꯫ ꯀꯩꯒꯤꯅꯣ ꯍꯥꯏꯗꯤ ꯑꯩꯈꯣꯏ ꯃꯔꯤ ꯃꯉꯥꯗ ꯐꯝꯕ ꯀꯔꯤꯝ ꯈꯪꯗꯦ꯫ ꯃꯌꯥꯝꯅ ꯌꯥꯔꯤꯔꯥ ꯌꯥꯗ꯭ꯔꯤꯔꯥ, ꯌꯥꯔꯤꯔꯥ ꯌꯥꯗ꯭ꯔꯤꯔꯥ ꯃꯁꯦ ꯈꯪꯕ ꯃꯊꯧꯅꯦ꯫ ꯍꯧꯖꯤꯛ ꯑꯩꯈꯣꯏ ꯃꯔꯨꯞꯅꯁꯨ ꯍꯥꯏꯔꯤꯗꯅ, ꯂꯩꯇ ꯂꯥꯏꯔꯗ ꯅꯪꯒꯤ ꯂꯥꯏꯔꯤꯛ ꯇꯝ ꯐꯪꯗꯕ ꯃꯤꯗꯣ ꯃꯥꯁꯨ, ꯃꯉꯣꯟꯗꯁꯨ ꯑꯉꯝꯕ ꯃꯇꯦꯡ ꯄꯥꯡꯒꯅꯤ ꯍꯥꯏ꯫ ꯑꯁꯨꯝꯕꯁꯦ ꯃꯤꯇꯤꯡ ꯐꯝꯃꯒ ꯈꯪꯗꯣꯏꯅꯦ, ꯀꯥꯔꯛꯇ꯭ꯔꯗꯤ ꯈꯪꯉꯣꯏ꯫ ꯃꯥꯅ ꯇꯥꯛꯏꯗꯨ, ꯃꯥꯅ ꯍꯥꯏꯔꯤꯗꯨ, ꯑꯗꯨ ꯈꯪ ꯇꯥꯔꯦ꯫ ꯑꯁꯤ ꯍꯥꯏꯔꯒ ꯑꯩ ꯂꯣꯏꯁꯤꯟꯖꯔꯦ꯫ ꯑꯣꯚꯔ ꯇꯨ ꯑꯩꯈꯣꯏ ꯖꯦꯅꯔꯦꯜ ꯁꯦꯀ꯭ꯔꯦꯇꯔꯤ꯫ Thanks. ꯌꯥꯝꯅ ꯊꯥꯒꯠꯆꯔꯤ ꯄ꯭ꯔꯣꯒ꯭ꯔꯥꯝ ꯀꯟꯗꯛ ꯇꯧꯕꯤꯔꯛꯄ ꯑꯦꯁꯤꯁꯇꯦꯟ ꯖꯦꯅꯔꯦꯜ ꯁꯦꯀ꯭ꯔꯦꯇꯔꯤꯕꯨ꯫ ꯑꯩꯈꯣꯏꯒꯤ ꯊꯧꯔꯝꯒ ꯃꯔꯤ ꯂꯩꯅꯅ ꯃꯅꯤꯡꯗ ꯈꯖꯤꯛꯇꯪꯗꯤ ꯅꯞꯄꯤ꯫ ꯀꯅꯥꯒꯨꯝꯕ ꯃꯍꯩꯔꯣꯏꯁꯤꯡꯒꯤ ꯃꯅꯨꯡꯗ ꯈꯤꯇꯪ ꯊꯧꯅꯥ ꯐꯗꯨꯅ ꯃꯥꯏꯛꯀꯤ ꯃꯐꯝꯁꯤꯗ ꯋꯥꯍꯩ ꯑꯃꯅꯤꯇꯪ ꯊꯝꯕꯤꯅꯕꯒꯤꯗꯃꯛꯇ ꯑꯩꯅ ꯏꯟꯚꯥꯏꯠ ꯇꯧꯖꯔꯤ꯫ ꯀꯅꯥꯒꯨꯝꯕ ꯃꯦꯜ ꯑꯣꯏꯔꯁꯨ ꯌꯥꯔꯦ, ꯐꯤꯃꯦꯜ ꯑꯣꯏꯔꯁꯨ ꯌꯥꯔꯦ꯫ ꯑꯍꯥꯟꯕꯃꯛꯇꯗ ꯃꯐꯝ ꯂꯥꯡꯗ ꯅꯤꯡꯁꯤꯡꯕꯤꯔꯤꯕ ꯆꯤꯐ ꯒꯦꯁꯁꯤꯡ, ꯑꯣꯖꯥ ꯂꯥꯏꯒꯨꯔꯨꯁꯤꯡ ꯑꯃꯗꯤ ꯇꯤꯟꯕꯤꯔꯤꯕ ꯏꯄꯥ ꯏꯄꯜ, ꯏꯃꯥ ꯏꯕꯦꯜ, ꯁꯥꯇ꯭ꯔ ꯁꯥꯇ꯭ꯔꯤ, ꯏꯆꯤꯜ ꯏꯅꯥꯎꯁꯤꯡ ꯈ꯭ꯋꯥꯏ ꯈꯨꯗꯤꯡꯃꯛꯄꯨ ꯏꯀꯣꯛ ꯅꯣꯟꯅ ꯈꯨꯔꯨꯝꯖꯔꯤ꯫ ꯉꯁꯤꯒꯤ ꯃꯅꯤꯄꯨꯔꯤ ꯋꯦꯜꯐꯤꯌꯔ ꯁꯣꯁꯥꯏꯇꯤꯅ ꯁꯤꯟꯕꯤ ꯂꯥꯡꯕꯤꯗꯨꯅ ꯑꯁꯨꯛ ꯆꯥꯎꯔꯕ ꯊꯧꯔꯝ ꯑꯃ ꯁꯥꯇ꯭ꯔꯁꯤꯡꯕꯨ ꯊꯧꯅꯥ ꯍꯥꯞꯄꯤꯕꯒꯤ ꯑꯃꯗꯤ ꯏꯟꯀꯔꯦꯖ ꯇꯧꯕꯤꯕꯒꯤ ꯊꯤꯝ ꯑꯃꯗ ꯇꯧꯕꯤꯕ ꯊꯧꯔꯝ ꯑꯁꯤꯗ ꯑꯩꯕꯨ ꯃꯐꯝ ꯑꯁꯤꯗ ꯀꯧꯕꯤꯔꯒ ꯏꯀꯥꯏ ꯈꯨꯝꯅꯕ ꯎꯠꯄꯤꯕꯒꯤꯗꯃꯛꯇ ꯊꯃꯣꯏꯅꯨꯡꯗꯒꯤ ꯊꯥꯒꯠꯆꯕ ꯐꯣꯡꯗꯣꯛꯆꯔꯤ꯫ ꯑꯩꯅ ꯃꯅꯤꯄꯨꯔꯤ ꯁꯕꯖꯦꯛ ꯂꯧꯖꯔꯒ ꯒ꯭ꯔꯦꯖꯨꯑꯦꯁꯟ ꯑꯃꯗꯤ ꯒ꯭ꯔꯦꯖꯨꯑꯦꯁꯟ ꯇꯧꯖꯔꯛꯈꯤ꯫ ꯑꯩꯒꯤ ꯃꯔꯝꯗ ꯈꯔ ꯏꯟꯇ꯭ꯔꯣ ꯑꯍꯥꯟꯕ ꯄꯤꯖꯒꯦ꯫ ꯑꯩꯒꯤ ꯃꯤꯡꯁꯦ ꯆꯤꯉꯥꯈꯝ ꯄ꯭ꯔꯁꯦꯟꯖꯤꯠ ꯁꯤꯡꯍ, ꯑꯗꯨꯒ ꯑꯩ ꯃꯦꯇ꯭ꯔꯤꯛꯁꯦ ꯀ꯭ꯔꯤꯁꯅꯆꯔꯟ ꯍꯥꯏ ꯁ꯭ꯀꯨꯜꯗꯒꯤ ꯂꯣꯏꯖꯔꯛꯏ, ꯑꯗꯨꯒ 12ꯅ BNMPHS ꯁ꯭ꯀꯨꯜꯗꯒꯤ, ꯑꯗꯨꯒ ꯒ꯭ꯔꯦꯖꯨꯑꯦꯁꯟꯅ DC ꯀꯣꯂꯦꯖꯇꯒꯤ, ꯑꯗꯨꯒ ꯃꯥꯁꯇꯔꯅ ꯑꯁꯥꯝ ꯌꯨꯅꯤꯚꯔꯁꯤꯇꯤ ꯁꯤꯜꯆꯔꯗꯒꯤ ꯂꯣꯏꯖꯔꯛꯈꯤ꯫ ꯑꯗꯣ ꯑꯩꯅ ꯃꯥꯁꯇꯔꯗ ꯃꯅꯤꯄꯨꯔꯤ ꯂꯧꯔꯨꯕꯒꯤ ꯃꯔꯝ ꯈꯇꯪ ꯍꯥꯏꯖꯔꯝꯒꯦ꯫ ꯑꯩꯅ ꯃꯥꯁꯇꯔꯗ ꯃꯅꯤꯄꯨꯔꯤ ꯂꯧꯖꯔꯨꯕꯒꯤ ꯃꯔꯝꯗꯤ ꯑꯩꯅ ꯔꯨꯠ ꯑꯁꯤꯕꯨ ꯑꯩꯅ ꯍꯦꯟꯅ ꯈꯪꯅꯤꯡꯂꯨꯕ, ꯑꯩꯈꯣꯏꯒꯤ ꯍꯧꯔꯛꯐꯝ ꯑꯁꯤ ꯀꯔꯤꯅꯣ, ꯑꯩꯈꯣꯏ ꯈꯨꯟꯅꯥꯏ ꯑꯁꯦ, ꯃꯩꯇꯩ ꯈꯨꯟꯅꯥꯏ ꯑꯁꯦ ꯀꯗꯥꯏꯗꯒꯤ ꯍꯧꯔꯛꯈꯤ, ꯑꯗꯨꯗꯒꯤ ꯑꯩꯈꯣꯏꯒꯤ ꯄꯨꯋꯥꯔꯤꯅ ꯀꯔꯤꯅꯣ, ꯑꯗꯨꯒ ꯑꯩꯈꯣꯏꯒꯤ ꯂꯩꯖꯔꯤꯕ ꯂꯤꯇꯔꯦꯆꯔ ꯍꯥꯏꯕꯁꯤꯅ ꯀꯃꯥꯏꯅ ꯇꯧꯕ ꯖꯥꯠꯅꯣ, ꯏꯪꯂꯤꯁꯀꯤ ꯂꯤꯇꯔꯦꯆꯔ, ꯍꯤꯟꯗꯤꯒꯤ ꯂꯤꯇꯔꯦꯆꯔ, ꯑꯗꯨꯒ ꯕꯦꯡꯒꯣꯂꯤ, ꯑꯇꯩ ꯑꯇꯩ ꯂꯩꯔꯤꯕ ꯂꯤꯇꯔꯦꯆꯔꯁꯤꯡꯒ ꯑꯩꯈꯣꯏꯒ ꯀꯔꯤ ꯈꯦꯠꯅꯕ ꯂꯩ ꯍꯥꯏꯕꯁꯦ ꯑꯩꯅ ꯊꯤꯖꯤꯟꯅꯤꯡꯂꯨꯏ꯫ ꯑꯗꯨꯗ ꯑꯩꯅ ꯊꯤꯔꯨꯕ ꯃꯇꯝꯗ ꯑꯗꯨꯛꯀꯤ ꯃꯇꯤꯛ ꯑꯩꯈꯣꯏꯒꯤꯁꯨ ꯚꯥꯁ ꯑꯣꯏꯕ ꯑꯃꯗꯤ ꯑꯇꯣꯞꯄ ꯂꯤꯇꯔꯦꯆꯔꯁꯤꯡꯒ ꯑꯩꯈꯣꯏ ꯂꯝꯕꯥ ꯄꯥꯔꯛꯄ ꯃꯇꯝꯗ ꯅꯣꯞꯇꯕ ꯃꯈꯜꯒꯤ ꯂꯤꯇꯔꯦꯆꯔ ꯑꯃ ꯑꯣꯏꯔꯝꯃꯤ꯫ ꯃꯁꯤ ꯑꯩꯈꯣꯏꯅ ꯈꯪꯗꯦꯕ꯫ ꯑꯗꯨ ꯑꯩꯅ ꯊꯤꯔꯨꯕ ꯀꯥꯟꯗꯗꯤ ꯑꯩꯈꯣꯏꯒꯤ ꯃꯄꯥꯟ ꯅꯥꯏꯗ꯭ꯔꯕ ꯁꯃꯨꯗ꯭ꯔꯒꯨꯝ ꯌꯥꯝꯅ ꯆꯥꯎꯅ ꯂꯩꯔꯝꯃꯦꯕ꯫ ꯉꯁꯤꯐꯥꯎꯁꯨ ꯊꯤꯕ ꯂꯣꯏꯗ꯭ꯔꯤ, ꯑꯗꯨꯝ ꯍꯣꯠꯅꯈꯤꯒꯅꯤ ꯑꯃꯗꯤ ꯈꯪꯖꯤꯟꯕꯁꯨ ꯑꯗꯨꯝ ꯅꯣꯂꯦꯖ ꯇꯥꯟꯁꯤꯟꯕꯩꯁꯨ ꯂꯣꯏꯕ ꯅꯥꯏꯔꯣꯏ ꯍꯥꯏꯅ ꯈꯪꯖꯩ꯫ ꯑꯗꯨꯒ ꯑꯩꯈꯣꯏꯒꯤ ꯃꯅꯤꯄꯨꯔꯤ ꯍꯥꯏꯕ ꯁꯣꯁꯥꯏꯇꯤ ꯑꯁꯤꯗ ꯃꯅꯤꯄꯨꯔꯤ ꯂꯣꯟ ꯍꯥꯏꯕꯁꯤ ꯑꯩꯈꯣꯏꯅ ꯉꯁꯤ ꯃꯅꯤꯄꯨꯔꯤ ꯃꯤꯗꯤꯌꯝꯒꯤ ꯁ꯭ꯀꯨꯜꯁꯤꯡ ꯈꯔ ꯈꯔ ꯇꯧꯗꯨꯅ ꯃꯥꯡꯁꯤꯜꯂꯛꯂꯦ, ꯑꯃꯗꯤ ꯕꯦꯡꯒꯣꯂꯤ ꯑꯣꯔ ꯑꯇꯣꯞꯄ ꯁꯕꯖꯦꯛꯁꯤꯡꯅ ꯂꯧꯅꯔꯛꯑꯦꯕꯀꯣ, MILꯁꯦ꯫ ꯑꯗꯣ ꯃꯇꯝ ꯑꯃꯗ ꯑꯩꯈꯣꯏꯒꯤ ꯏꯃꯥ ꯏꯕꯦꯜꯁꯤꯡꯅ, ꯑꯗꯨꯒ ꯃꯅꯤꯄꯨꯔꯤ ꯈꯨꯟꯅꯥꯏꯆꯥꯁꯤꯡꯅ ꯀꯟꯅ ꯍꯣꯠꯅꯖꯗꯨꯅ ꯑꯩꯈꯣꯏ MILꯁꯦ, ꯍꯥꯏꯗꯤ ꯁ꯭ꯀꯨꯜ ꯈꯨꯗꯤꯡꯒꯤ ꯇꯝꯅꯅꯕ ꯍꯣꯠꯅꯖꯈꯤꯕꯅꯦꯕ꯫ ꯑꯗꯨꯕꯨ ꯑꯩꯈꯣꯏꯅ ꯇꯝꯅꯅꯕ ꯑꯃꯗꯤ ꯇꯥꯛꯅꯅꯕꯁꯦ ꯂꯩꯁꯜꯂꯛꯇꯕ, ꯍꯥꯏꯗꯤ ꯃꯅꯤꯄꯨꯔꯤ ꯂꯧꯕ ꯁꯥꯇ꯭ꯔꯁꯤꯡ ꯂꯩꯁꯜꯂꯛꯇꯕ ꯇꯥꯔꯒꯗꯤ ꯃꯅꯤꯄꯨꯔꯤꯒꯤ ꯁꯕꯖꯦꯛꯁꯦ ꯁꯣꯏꯗꯅ ꯅꯣꯡꯃ ꯅꯠꯇ꯭ꯔꯒ ꯅꯣꯡꯃꯗꯤ ꯃꯥꯡꯈꯤꯒꯅꯤ꯫ ꯉꯁꯤꯒꯤ ꯂꯩꯔꯤꯕ ꯕꯤꯁꯅꯨꯄ꯭ꯔꯤꯌꯥ ꯃꯅꯤꯄꯨꯔꯤ, ꯕꯔꯃꯟ, ꯀꯁꯥꯔꯤꯁꯤꯡ ꯀꯣ, ꯃꯈꯣꯏꯒꯤ ꯁꯕꯖꯦꯛ ꯂꯩꯇꯦꯕ, ꯇꯝꯅꯗꯦꯕꯀꯣ꯫ ꯑꯗꯣ ꯑꯩꯈꯣꯏꯒꯤꯗꯤ ꯇꯝꯅꯕꯅꯤꯅ ꯑꯩꯈꯣꯏꯅ ꯌꯥꯝ ꯆꯥꯎꯊꯣꯛꯅ ꯍꯥꯏꯕ ꯉꯝꯃꯦꯕ꯫ ꯑꯗꯨꯕꯨ ꯑꯩꯈꯣꯏꯅ ꯂꯧꯗꯕ ꯇꯥꯔꯒꯗꯤ, ꯑꯩꯈꯣꯏꯅ ꯑꯩꯈꯣꯏꯒꯤ ꯂꯣꯟꯗꯨꯕꯨ ꯑꯩꯈꯣꯏꯅ ꯁꯧꯒꯠꯇꯕ ꯇꯥꯔꯒꯗꯤ ꯅꯣꯡꯃ ꯅꯠꯇ꯭ꯔꯒ ꯅꯣꯡꯃꯗꯤ ꯃꯥꯡꯂꯛꯈꯤꯒꯅꯤ ꯍꯥꯏꯅ ꯈꯜꯂꯤ꯫ ꯑꯁꯤꯕꯨ ꯑꯩꯅ ꯃꯥꯡꯗ ꯊꯝꯂꯒ ꯑꯩꯅ ꯇꯝꯖꯔꯨꯕ, ꯑꯩꯅ ꯇꯥꯟꯁꯤꯟꯖꯔꯨꯕ ꯑꯩꯒꯤ ꯅꯣꯂꯦꯖꯇꯣ ꯇꯨꯡꯗ ꯂꯥꯛꯀꯗꯕ ꯑꯩꯒꯤ ꯖꯨꯅꯤꯌꯔꯁꯤꯡ ꯑꯃꯗꯤ ꯖꯦꯅꯦꯔꯦꯁꯟꯗ ꯑꯩꯅ ꯈꯔ ꯃꯈꯩꯇꯪ ꯑꯣꯏꯔꯕꯁꯨ ꯑꯩꯈꯣꯏꯒꯤ ꯃꯅꯤꯄꯨꯔꯤꯒꯤ ꯄꯨꯋꯥꯔꯤꯒꯤ ꯃꯔꯝꯗ ꯑꯩꯈꯣꯏ ꯃꯅꯤꯄꯨꯔꯤꯁꯦ ꯀꯃꯥꯏꯅ ꯇꯧꯕꯒꯦ, ꯀꯌꯥꯝ ꯆꯥꯎꯕꯒꯦ, ꯑꯃꯗꯤ ꯀꯌꯥꯝ, ꯍꯥꯏꯗꯤ ꯑꯩꯈꯣꯏꯒꯤ ꯍꯥꯏꯔꯒ ꯁꯃꯨꯗ꯭ꯔꯒꯤ ꯃꯅꯨꯡꯗ ꯂꯩꯕ ꯃꯣꯇꯤꯒꯨꯝꯕꯅꯤ, ꯀꯅꯥꯝꯅꯗꯤ ꯎꯗꯕꯀꯣ꯫ ꯑꯁꯨꯃꯥꯏꯅ ꯀꯌꯥꯝ ꯃꯁꯦꯛ ꯃꯉꯥꯜ ꯊꯣꯛꯅ ꯂꯩꯕꯒꯦ ꯍꯥꯏꯕꯁꯦ ꯑꯩꯅ ꯃꯌꯥꯝꯗ ꯈꯔꯇꯪ ꯑꯣꯏꯔꯁꯨ ꯇꯥꯛꯆꯕ ꯉꯝꯒꯗ꯭ꯔꯥ ꯍꯥꯏꯕꯒꯤ ꯑꯩꯅ ꯍꯣꯠꯅꯖꯔꯨꯕꯅꯤ꯫ ꯑꯗꯨꯗ ꯑꯩ ꯍꯣꯠꯅꯕꯁꯨ ꯉꯝꯕ ꯑꯣꯏꯖꯒꯦ, ꯃꯌꯥꯝꯗꯒꯤ ꯕ꯭ꯂꯦꯁꯤꯡꯁ ꯅꯤꯖꯔꯤ꯫ ꯑꯗꯣ ꯉꯁꯤꯒꯤ ꯑꯩꯈꯣꯏꯅ ꯍꯥꯏꯔꯨꯔꯒ, ꯀꯣꯛ ꯁꯝ ꯂꯥꯏ ꯃꯤꯠ ꯄꯥ ꯅꯥ ꯆꯤꯜ ꯇꯤꯜ ꯈꯧ ꯉꯧ ꯊꯣꯛ, ꯑꯩꯈꯣꯏꯅ ꯃꯅꯤꯄꯨꯔꯤ ꯏꯌꯦꯛꯁꯦꯀꯣ, ꯑꯩꯈꯣꯏꯒꯤ ꯑꯁꯤꯁꯦ ꯑꯉꯥꯡ ꯑꯃꯗ ꯑꯩꯈꯣꯏꯅ ꯃꯅꯤꯄꯨꯔꯤ ꯃꯩꯇꯩ ꯃꯆꯥ ꯑꯉꯥꯡ ꯑꯃꯗ ꯑꯩꯈꯣꯏꯅ ꯍꯪꯉꯨꯕ ꯀꯥꯟꯗ, ꯑꯩ ꯏꯁꯥꯅ ꯊꯦꯡꯅꯖꯔꯛꯄ ꯊꯧꯗꯣꯛꯅꯤꯀꯣ꯫ ꯑꯩꯅ ꯍꯪꯉꯨꯕ ꯀꯥꯟꯗ ꯑꯉꯥꯡꯗꯨꯅ ꯈꯪꯗꯦꯕ꯫ ꯑꯩꯅ ꯍꯪꯉꯨꯕ ꯃꯇꯝꯗ ꯑꯩꯈꯣꯏ ꯃꯅꯤꯄꯨꯔꯤ ꯃꯌꯦꯛꯁꯦ ꯃꯩꯇꯩ ꯃꯆꯥ ꯑꯃꯅ ꯈꯪꯗꯦꯕ꯫ ꯑꯗꯨꯒ ꯃꯌꯥꯡ ꯃꯆꯥ ꯑꯃꯗ ꯑꯩꯈꯣꯏꯅ ꯀꯣ ꯈꯣ ꯒꯣ ꯒꯣ ꯉꯣ ꯍꯪꯉꯨꯕ ꯀꯥꯟꯗꯗꯤ ꯃꯌꯥꯡ ꯃꯆꯥꯗꯣ ꯈꯪꯉꯝꯒꯅꯦꯕ꯫ ꯑꯗꯨꯗꯤ ꯑꯩꯈꯣꯏꯒꯤ ꯗꯥꯎꯟꯐꯣꯜꯁꯦ ꯑꯗꯨꯝ ꯑꯗꯨꯗ ꯎꯕ ꯐꯪꯉꯦꯕ꯫ ꯑꯗꯨꯗꯤ ꯑꯩꯈꯣꯏꯅ ꯉꯁꯤ ꯑꯩꯅ ꯍꯥꯏꯔꯤꯁꯦ, ꯅꯣꯏ ꯖꯍꯥ ꯐꯤꯜꯗꯇꯁꯨ ꯇꯧꯔꯣ, ꯅꯣꯏ ꯅꯤꯠ ꯊꯥꯒꯦꯔꯥ, ꯑꯃ ꯇꯧꯒꯦꯔꯥ, ꯑꯃ ꯇꯧꯒꯦꯔꯥ, ꯅꯣꯏ ꯐꯤꯜꯗꯇ ꯍꯣꯠꯅꯧ, ꯀꯟꯅ ꯍꯣꯠꯅꯧ꯫ ꯑꯗꯨꯒ ꯃꯤꯀꯣꯛ ꯊꯣꯡꯅꯕꯁꯨ ꯍꯣꯠꯅꯒꯗꯕꯅꯤ, ꯃꯤꯊꯣꯏ ꯃꯤꯍꯦꯟ ꯑꯣꯏꯅꯕꯁꯨ ꯍꯣꯠꯅꯒꯗꯕꯅꯤ꯫ ꯑꯗꯨꯕꯨ ꯑꯩꯈꯣꯏꯒꯤ ꯔꯨꯠ ꯑꯁꯤꯗꯤ ꯀꯥꯎꯔꯣꯏꯗꯕꯅꯤ꯫ ꯑꯗꯨꯅ ꯉꯁꯤ ꯂꯥꯛꯂꯤꯕ ꯑꯩꯈꯣꯏꯒꯤ ꯅꯣꯏꯗ ꯃꯅꯤꯄꯨꯔꯤ ꯁꯕꯖꯦꯛꯇ ꯅꯣꯏꯒꯤꯗꯣ ꯂꯣꯏ ꯊꯥꯗꯣꯛꯑꯒ ꯃꯅꯤꯄꯨꯔꯤ ꯁꯕꯖꯦꯛ ꯇꯝꯃꯨ ꯍꯥꯏꯕꯗꯤ ꯅꯠꯇꯦꯕꯀꯣ꯫ ꯅꯣꯏ ꯃꯅꯤꯄꯨꯔꯤꯁꯦ, ꯃꯅꯤꯄꯨꯔꯤꯒꯤ ꯔꯨꯠꯁꯦ ꯀꯥꯎꯗꯅꯕꯒꯤꯗꯃꯛꯇ ꯍꯧꯖꯤꯛ ꯅꯧꯅ ꯊꯣꯛꯂꯛꯏꯕ ꯃꯅꯤꯄꯨꯔꯤ ꯏꯌꯦꯛ ꯇꯝꯕꯒꯤ ꯗꯤꯄ꯭ꯂꯣꯃꯥꯒꯨꯝꯕ, ꯋꯥꯔꯛꯁꯣꯞꯀꯨꯝꯕ ꯇꯧꯔꯤꯕ ꯃꯌꯥꯝꯁꯦ ꯌꯥꯎꯁꯤꯜꯂꯨ꯫ ꯃꯁꯤꯅ ꯍꯌꯦꯡ ꯀꯣꯟꯅ ꯅꯣꯏꯒꯤ ꯃꯤꯊꯣꯏ ꯃꯤꯍꯦꯟꯕ ꯑꯣꯏꯔꯛꯑꯦꯅ ꯈꯜꯂꯣ, ꯅꯠꯇ꯭ꯔꯒ ꯅꯣꯏꯅ ꯀꯩꯒꯨꯝꯕ ꯃꯐꯝ ꯑꯃꯗ, ꯄ꯭ꯔꯣꯒ꯭ꯔꯥꯝ ꯑꯃꯗ ꯅꯣꯏꯅ ꯆꯠꯂꯦꯅ ꯈꯜꯂꯣ, ꯑꯗꯨꯒ ꯅꯣꯏꯁꯦ ꯃꯥꯏ ꯄꯥꯛꯄꯒꯤꯗꯃꯛꯇ ꯅꯣꯏꯒꯤ ꯉꯁꯤꯒꯤ ꯊꯧꯔꯝ ꯁꯨꯃꯥꯏꯅ ꯋꯥ ꯉꯥꯡꯉꯤꯅꯦꯅ ꯈꯜꯂꯣ, ꯑꯗꯨꯗ ꯅꯪꯁꯦ ꯀꯥꯏꯗꯒꯤ ꯕꯤꯂꯣꯡ ꯇꯧꯏ ꯍꯥꯏꯕ ꯃꯇꯝꯗ, ꯑꯩ ꯃꯩꯇꯩꯅꯤ ꯍꯥꯏꯕ ꯃꯇꯝꯗ, ꯅꯪ ꯃꯩꯇꯩꯒꯤ ꯃꯔꯝꯗ, ꯃꯅꯤꯄꯨꯔꯤ ꯃꯔꯝꯗ ꯈꯤꯇꯪ ꯄꯜꯂꯝꯃꯣ ꯍꯥꯏꯕ ꯃꯇꯝꯗ, ꯏꯀꯥꯏꯕ ꯅꯪꯗꯅꯕ, ꯆꯥꯎꯊꯣꯛꯅ ꯍꯥꯏꯕ ꯉꯝꯅꯕ ꯈꯔ ꯈꯖꯤꯛꯇꯪ ꯑꯣꯏꯔꯕꯁꯨ ꯅꯣꯏ ꯈꯪꯖꯤꯟꯕ ꯗꯔꯀꯥꯔ ꯑꯣꯏ ꯍꯥꯏꯗꯨꯅ ꯑꯩꯅ ꯁꯤ ꯈꯜꯂꯤ꯫ ꯑꯗꯨꯅ ꯑꯩꯈꯣꯏꯒꯤ ꯍꯥꯏꯔꯨꯔꯒ, ꯑꯩꯒꯤ ꯃꯣꯇꯤꯞꯁꯤꯗꯤ ꯀꯩꯅꯣ ꯍꯥꯏꯕꯗ, ꯑꯩꯈꯣꯏꯒꯤ ꯔꯨꯠꯁꯤꯕꯨ ꯑꯩꯅ ꯁꯧꯒꯠꯅꯤꯡꯂꯨꯕ, ꯑꯗꯩ ꯇꯨꯡꯗ ꯂꯥꯛꯀꯗꯕꯁꯤꯡꯗꯁꯨ ꯑꯩꯅ ꯈꯔ ꯃꯈꯩꯇꯪ ꯑꯣꯏꯔꯁꯨ ꯃꯇꯦꯡ ꯄꯥꯡꯕ ꯉꯝꯕ ꯑꯃꯗꯤ ꯃꯅꯤꯄꯨꯔꯤꯁꯤꯕꯨ ꯃꯥꯡꯗꯅꯕ ꯑꯁꯤꯈꯛꯀꯤ ꯑꯩꯅ ꯇꯝꯖꯕꯅꯤ꯫ ꯑꯗꯣ ꯑꯩꯈꯣꯏꯒꯤ, ꯑꯗꯣ ꯁꯤꯗꯤ ꯁꯥꯏꯗꯇ ꯊꯝꯃꯒ, ꯉꯁꯤ ꯑꯩꯅ ꯒꯣꯜ ꯃꯦꯗꯜ ꯂꯧꯖꯔꯛꯄꯁꯤꯒꯤ ꯃꯔꯝꯗ ꯀꯣ, ꯑꯩꯅ ꯍꯣꯠꯅꯖꯔꯛꯄꯁꯤꯒꯤ ꯃꯔꯝꯗ ꯈꯔ ꯑꯃꯁꯨ ꯄꯜꯂꯝꯒꯦ, ꯑꯗꯨꯒ ꯅꯣꯏꯗꯁꯨ ꯊꯧꯅꯥ ꯑꯣꯏꯅꯕ, never give up, give up ꯇꯧꯒꯅꯨ꯫ ꯑꯩꯒꯤ ꯁꯤ ꯃꯣꯇꯤꯞꯁꯤꯅꯤ, ꯒꯤꯚ ꯑꯞ ꯇꯧꯕ ꯌꯥꯗꯦ꯫ ꯑꯣꯀꯦ, ꯒꯤꯚ ꯑꯞ ꯇꯧꯕ ꯌꯥꯗꯦ꯫ ꯅꯣꯏꯅ ꯆꯥꯟꯁ ꯀꯣ, ꯅꯣꯏ ꯉꯁꯤ ꯃꯥꯔꯛꯇ ꯉꯁꯤ ꯌꯦꯡꯉꯣ, ꯑꯩꯈꯣꯏꯒꯤ ꯄꯥꯔꯁꯦꯟꯇꯦꯖ ꯃꯇꯨꯡ ꯏꯟꯅ ꯄ꯭ꯔꯥꯏꯖꯁꯦ ꯑꯗꯨꯝ ꯄꯤꯌꯦꯕꯀꯣ꯫ ꯑꯗꯣ ꯅꯣꯏꯅ ꯄꯥꯔꯁꯦꯟꯇꯦꯖꯇꯣ ꯅꯣꯏꯅ ꯈꯜꯂꯤꯕ, ꯅꯣꯏꯅ ꯑꯦꯝ ꯇꯧꯔꯤꯕꯗꯣ ꯐꯪꯍꯧꯗ꯭ꯔꯦꯅ ꯈꯜꯂꯣꯕ꯫ ꯑꯗꯨ ꯑꯣꯏꯇꯥꯔꯒꯗꯤ ꯅꯦꯛꯁ ꯆꯥꯟꯁ ꯂꯩꯔꯤꯗꯅ, ꯅꯦꯛꯁ ꯆꯥꯟꯁꯇ ꯅꯣꯏ 100% ꯍꯣꯠꯅꯔꯤꯗꯣ 110% ꯍꯣꯠꯅꯧꯕ, ꯑꯗꯨꯗꯤ ꯅꯣꯏ ꯊꯨꯡꯒꯅꯦꯕ꯫ ꯑꯗꯨꯅ ꯒꯤꯚ ꯑꯞ ꯇꯧꯕ ꯌꯥꯗꯦ꯫ "Dreams don't work unless you do" ꯍꯥꯏꯕꯗꯣ ꯑꯗꯨ ꯊꯝꯃꯒ, ꯅꯣꯏꯅ ꯗ꯭ꯔꯤꯝꯗꯣ ꯅꯣꯏꯅ ꯍꯣꯠꯅꯗ꯭ꯔꯒꯗꯤ, ꯑꯗꯨ ꯑꯣꯏꯇꯥꯔꯒꯗꯤ ꯅꯣꯏ ꯐꯝꯃ ꯂꯩꯔꯒꯗꯤ ꯑꯗꯨꯗꯤ ꯌꯥꯔꯣꯏ꯫ ꯅꯣꯏꯒꯤ ꯄꯟꯊꯨꯡꯐꯝꯗꯣ ꯌꯧꯅꯕꯒꯤꯗꯃꯛꯇ ꯆꯠꯄꯗꯤ ꯇꯥꯏ꯫ ꯑꯗꯨꯅ ꯉꯁꯤꯗꯒꯤ ꯍꯧꯕ ꯅꯣꯏ ꯍꯣꯠꯅꯕ ꯍꯧꯔꯣ꯫ ꯑꯁꯤ ꯍꯥꯏꯔꯒ ꯑꯩꯈꯣꯏꯒꯤ ꯉꯁꯤꯒꯤ ꯁꯤꯟꯕꯤ ꯂꯥꯡꯕꯤꯔꯤꯕ ꯑꯩꯈꯣꯏ ꯃꯅꯤꯄꯨꯔꯤ ꯋꯦꯜꯐꯤꯌꯔ ꯁꯣꯁꯥꯏꯇꯤꯗ ꯉꯁꯤꯒꯤ ꯊꯝꯂꯤꯕ ꯄꯨꯛꯅꯤꯡꯗ ꯊꯧꯅꯥ ꯍꯥꯞꯄ, ꯁꯥꯇ꯭ꯔꯁꯤꯡꯕꯨ ꯄꯨꯛꯅꯤꯡꯗ ꯊꯧꯅꯥ ꯄꯤꯕꯤꯕ ꯑꯃꯗꯤ ꯇꯨꯡꯗ ꯑꯇꯩꯒꯁꯨ ꯍꯦꯟꯅ ꯍꯣꯠꯅꯕ ꯉꯝꯅꯅꯕ ꯊꯧꯅꯥ ꯄꯤꯕꯤꯕ ꯑꯁꯤ ꯌꯥꯝꯅ ꯊꯥꯒꯠꯅꯤꯡꯉꯥꯏꯅꯤ꯫ ꯑꯃꯗꯤ ꯉꯁꯤ ꯑꯩꯅ ꯂꯦꯞꯂꯒ ꯉꯥꯡꯉꯤꯕ ꯁꯨꯃꯥꯏꯅ ꯍꯌꯦꯡ ꯇꯨꯡꯗ ꯂꯥꯛꯀꯗꯕ ꯄ꯭ꯔꯣꯒ꯭ꯔꯥꯝ, ꯍꯥꯏꯗꯤ ꯁꯤꯜꯂꯛꯀꯗꯕ ꯄ꯭ꯔꯣꯒ꯭ꯔꯥꯝꯗ ꯅꯣꯏꯅꯁꯨ ꯉꯥꯡꯕ ꯑꯣꯏꯕꯤꯌꯨ ꯍꯥꯏꯗꯨꯅ ꯍꯥꯏꯔꯒ ꯃꯇꯥꯡ ꯑꯁꯤꯗ ꯂꯣꯏꯁꯤꯟꯖꯔꯒꯦ꯫ Thank you so much. ꯑꯩ BNMP ꯁ꯭ꯀꯨꯜꯗꯒꯤ ꯍꯥꯌꯔ ꯁꯦꯀꯦꯟꯗꯔꯤ ꯄꯥꯁ ꯇꯧꯖꯈꯤ꯫ ꯍꯧꯖꯤꯛ ꯑꯩ ꯍꯥꯏꯕꯗꯤ ꯗꯤꯒ꯭ꯔꯤ ꯇꯝꯗꯣꯏꯅꯤ꯫ ꯑꯩꯅ ꯀ꯭ꯂꯥꯁ 10 ꯐꯥꯎꯕꯁꯦ ꯕꯦꯡꯒꯣꯂꯤ ꯃꯦꯗꯤꯌꯝꯗꯒꯤ ꯑꯩ ꯇꯝꯃꯛꯈꯤ꯫ ꯑꯗꯨꯒ ꯑꯩꯅ ꯀ꯭ꯂꯥꯁ 11 ꯀꯥꯔꯛꯄꯗ ꯑꯩꯅ ꯌꯥꯝꯅ ꯋꯥꯖꯈꯤ꯫ ꯀꯩꯒꯤꯅꯣ ꯍꯥꯏꯕꯗꯤ ꯕꯦꯡꯒꯣꯂꯤ ꯃꯦꯗꯤꯌꯝꯗꯒꯤꯅ ꯏꯪꯂꯤꯁ ꯃꯦꯗꯤꯌꯝ ꯇꯝꯃꯛꯄꯁꯦ ꯍꯥꯏꯕꯗꯤ ꯌꯥꯝꯅ ꯋꯥꯒꯦꯕ꯫ ꯀꯩꯒꯤꯅꯣ ꯍꯥꯏꯗꯤ ꯋꯥꯔꯗꯁꯤꯡꯗꯣ ꯑꯩꯅ ꯈꯪꯕ ꯉꯝꯗꯕ, ꯚꯣꯀꯦꯞꯁꯤꯡꯗꯣ ꯕꯦꯡꯒꯣꯂꯤꯗ ꯍꯧꯔꯛꯄꯅꯤꯅ ꯍꯥꯏꯕꯗꯤ ꯈꯤꯇꯪ ꯋꯥꯖꯈꯤ꯫ ꯑꯗꯨ ꯑꯣꯏꯔꯁꯨ ꯑꯩ ꯍꯥꯏꯗꯤ ꯀꯔꯝ ꯗꯁꯥ ꯑꯗꯨꯃꯥꯏꯅ 11ꯁꯦ ꯑꯩꯅ ꯄꯥꯁ ꯇꯧꯖꯈꯤ꯫ 54 ꯄꯥꯔꯁꯦꯟꯇꯦꯖꯇ ꯑꯩꯅ ꯄꯥꯁ, ꯌꯥꯝꯅ ꯂꯤꯛꯈ꯭ꯔ ꯄꯣꯠꯅꯤ꯫ ꯑꯗꯨ ꯑꯣꯏꯔꯁꯨ ꯑꯩ ꯑꯩꯉꯣꯟꯗ ꯈꯟꯈꯤ, ꯁꯦꯀꯦꯟ ꯏꯌꯥꯔꯗꯤ ꯑꯩ ꯐꯖꯅ ꯄꯥꯁ ꯇꯧꯔꯛꯀꯅꯤ ꯑꯃꯁꯨꯡ ꯑꯩꯗꯤ ꯃꯥꯔꯛ ꯐꯖꯅ ꯄꯨꯔꯛꯀꯅꯤ ꯑꯩ, ꯑꯗꯨ ꯑꯩ ꯈꯟꯈꯤ꯫ ꯑꯗꯒꯤ ꯑꯃꯁꯨꯡ ꯑꯣꯖꯥꯁꯤꯡꯗꯁꯨ ꯑꯩ ꯊꯥꯒꯠꯆꯔꯤ, ꯑꯩꯒꯤ ꯁ꯭ꯀꯨꯜꯒꯤ ꯑꯣꯖꯥꯁꯤꯡ, ꯍꯥꯏꯕꯗꯤ ꯃꯣꯏꯅ ꯌꯥꯝꯅ ꯍꯦꯜꯞ ꯇꯧꯔꯛꯈꯤ꯫ ꯗꯥꯎꯠ ꯑꯩꯅ ꯍꯪꯉꯨꯕꯗ ꯃꯣꯏꯅꯁꯨ ꯌꯥꯝꯅ, ꯍꯥꯏꯕꯗꯤ ꯐꯖꯅ, ꯍꯥꯏꯗꯤ ꯑꯩꯉꯣꯟꯗ ꯀ꯭ꯂꯤꯌꯥꯔ ꯇꯧꯍꯟꯈꯤ, ꯀꯩ ꯀꯃꯥꯏꯅ ꯄꯥꯒꯅꯤ, ꯀꯩ ꯀꯃꯥꯏꯅ ꯇꯧꯒꯅꯤ, ꯅꯪꯅ ꯀꯣꯏꯁꯟ ꯑꯟꯁꯔ ꯏꯕꯗ ꯀꯩ ꯀꯃꯥꯏꯅ ꯏꯒꯅꯤ, ꯏꯁꯄꯦꯁꯦꯜꯂꯤ ꯃꯅꯤꯄꯨꯔꯤ ꯃꯦꯗꯥꯝꯅ ꯑꯩꯉꯣꯟꯗ ꯌꯥꯝꯅ, ꯍꯥꯏꯕꯗꯤ ꯑꯩꯉꯣꯟꯗ ꯁꯖꯦꯁꯟ ꯄꯤꯈꯤꯕ, ꯁꯨꯃꯥꯏ ꯁꯨꯃꯥꯏ ꯏꯌꯨ ꯍꯥꯏꯅ, ꯑꯟꯁꯔꯁꯦ ꯁꯨꯃꯥꯏꯅ ꯏꯒꯗꯕꯅꯤ, ꯑꯁꯨꯃꯥꯏꯅ ꯄꯦꯔꯥ ꯅꯥꯏꯅ, ꯂꯦꯈꯥꯒꯗꯣ ꯈꯤꯇꯪ ꯆꯥꯎꯅ, ꯍꯩꯇ꯭ꯔꯁꯨ ꯈꯤꯇꯪ ꯁꯥꯡꯗꯣꯛꯅ ꯏꯒꯗꯕꯅꯤ, ꯑꯗꯨꯃꯥꯏꯅ ꯇꯧꯒꯅꯤ꯫ ꯌꯥꯝ ꯅꯨꯡꯉꯥꯏ꯫ ꯑꯩ ꯃꯅꯤꯄꯨꯔꯤꯗ ꯑꯗꯨꯃꯥꯏꯅ ꯑꯩ 93 ꯄꯨꯔꯛꯄ ꯉꯝꯃꯤ꯫ ꯑꯩ ꯌꯥꯝ ꯍꯔꯥꯎꯈꯤ ꯃꯅꯤꯄꯨꯔꯤꯗ꯫ ꯀꯩꯒꯤꯅꯣ ꯍꯥꯏꯗꯤ ꯑꯩ ꯃꯅꯤꯄꯨꯔꯤꯁꯦ ꯑꯩꯅ ꯈꯪꯗꯕ, ꯍꯥꯏꯕꯗꯤ ꯕꯦꯡꯒꯣꯂꯤꯗꯩꯅ ꯃꯅꯤꯄꯨꯔꯤ ꯑꯣꯜꯂꯛꯄꯁꯦ ꯎꯆꯥꯔꯟ ꯑꯁꯦ, ꯍꯥꯏꯗꯤ ꯑꯃꯗ ꯑꯩꯅ ꯑꯣꯃꯥ ꯍꯥꯏꯅ ꯄꯥꯁꯜꯂꯨꯕꯀꯣ꯫ ꯑꯗꯨꯅ ꯍꯥꯏꯗꯤ ꯌꯥꯝ ꯋꯥꯈꯤ꯫ ꯑꯗꯨꯒ 11ꯗ 70 ꯃꯥꯔꯛ ꯐꯪꯉꯛꯈꯤ꯫ ꯑꯗꯒꯤ ꯁꯦꯀꯦꯟ ꯏꯌꯥꯔꯗ 93 ꯐꯪꯉꯛꯄꯁꯦ, ꯍꯥꯏꯕꯗꯤ ꯔꯤꯖꯜ ꯌꯦꯡꯕ ꯃꯇꯝꯗꯨꯒ ꯃꯤꯠꯇꯒꯤ ꯍꯥꯏꯗꯤ ꯅꯨꯡꯁꯤꯕꯒꯤ ꯍꯔꯥꯎꯕꯒꯤ ꯄꯤ ꯇꯥꯈꯤ ꯍꯥꯏꯕ꯫ ꯍꯥꯏꯗꯤ ꯌꯥꯝ ꯅꯨꯡꯉꯥꯏꯈꯤ꯫ ꯑꯩꯅ ꯑꯩꯒꯤ ꯐ꯭ꯂꯦꯁꯕꯦꯛ ꯄꯨꯝꯅꯃꯛ ꯂꯣꯏ ꯅꯤꯡꯁꯤꯡꯉꯩ, ꯑꯩꯅ ꯁꯦꯀ꯭ꯔꯤꯐꯥꯏꯁ ꯇꯧꯕ ꯄꯨꯝꯅꯃꯛ, ꯁꯣꯁꯤꯌꯦꯜ ꯃꯤꯗꯤꯌꯥ ꯑꯩꯅ 2 ꯏꯌꯥꯔ ꯑꯩꯅ ꯍꯥꯏꯗꯤ ꯏꯟꯁꯇꯥꯒ꯭ꯔꯥꯝ ꯑꯩꯅ ꯗꯤꯂꯦꯠ ꯇꯧꯈꯤ꯫ ꯑꯩ ꯍꯥꯏꯗꯤ ꯑꯩꯗꯤ ꯉꯁꯤ ꯍꯥꯏꯗꯣꯛꯆꯔꯤꯁꯤꯅꯤ꯫ ꯑꯩꯅ ꯇꯧꯈꯤꯕꯁꯤꯡꯗꯣ, ꯀ꯭ꯂꯥꯁ 12ꯁꯤꯡꯗꯣ, ꯑꯗꯒꯤ ꯑꯩꯅ ꯍꯥꯏꯕꯗꯤ ꯑꯣꯖꯥꯁꯤꯡꯅꯁꯨ ꯌꯥꯝꯅ ꯃꯇꯦꯡ ꯄꯥꯡꯉꯛꯏ꯫ ꯐꯤꯖꯤꯛꯁ ꯁꯥꯔ ꯈꯪꯗꯦ, ꯕꯥꯏꯑꯣ ꯃꯤꯁ ꯈꯪꯗꯦ, ꯌꯥꯝꯅꯁꯨ ꯍꯦꯜꯞ ꯇꯧꯕꯤ꯫ ꯍꯥꯏꯗꯤ, ꯑꯗꯒꯤ ꯑꯩꯒꯤ ꯏꯟꯁꯤꯗꯦꯟ ꯑꯃ ꯍꯥꯏꯕꯤꯔꯛꯀꯦ꯫ ꯂꯥꯁ ꯗꯦ ꯑꯣꯐ ꯀ꯭ꯂꯥꯁ 12ꯇ, ꯀ꯭ꯂꯥꯁꯇ ꯑꯩꯅ 5 ꯃꯥꯔꯛꯀꯤ ꯑꯃꯈꯛ ꯗꯥꯎꯠ ꯑꯃꯈꯛ ꯍꯪꯉꯦꯕ꯫ ꯑꯗꯨ ꯗꯥꯎꯠ ꯍꯪꯕꯗꯣ, ꯁꯦꯝ ꯀꯣꯏꯁꯟꯗꯨꯗꯣ ꯁꯦꯀꯦꯟ ꯏꯌꯔꯒꯤ ꯕꯥꯏꯑꯣꯂꯣꯖꯤ ꯑꯦꯛꯖꯥꯝꯗ ꯂꯥꯛꯈꯤꯑꯕ꯫ ꯑꯗꯨ ꯍꯔꯥꯎꯈꯤꯕꯗꯣ ꯑꯩ ꯀꯩꯅꯣ ꯈꯪꯗꯦ꯫ ꯑꯩ ꯗꯥꯎꯠ ꯍꯪꯈꯤꯕꯗꯨ ꯂꯩꯕ 5 ꯃꯥꯔꯛꯀꯤ, ꯑꯗꯨꯗꯣ ꯑꯩꯅ ꯐꯖꯅ ꯏꯈꯤ꯫ ꯑꯩꯗꯤ ꯌꯥꯝ ꯀꯟꯐꯤꯗꯦꯟ ꯑꯣꯏꯅ ꯏꯈꯤꯑꯕ꯫ ꯑꯗꯣ ꯌꯥꯝꯅ ꯍꯥꯏꯗꯤ thank you ꯑꯣꯏꯌꯦ ꯕꯥꯏꯑꯣ ꯃꯤꯁꯇꯁꯨ꯫ ꯌꯥꯝꯅ ꯑꯩ ꯑꯣꯖꯥꯁꯤꯡꯅ ꯑꯩꯅ ꯌꯥꯝ ꯂꯨ ꯇꯧꯔꯛꯅ ꯁꯤ ꯃꯥꯔꯛꯁꯦ ꯐꯪꯉꯛꯏꯅꯤ ꯌꯥꯝꯅ꯫ ꯑꯗꯨꯅ ꯑꯁꯤ ꯍꯥꯏꯔꯒ ꯑꯩ ꯂꯣꯏꯁꯤꯟꯖꯔꯒꯦ꯫ ꯊꯥꯒꯠꯂꯦ꯫ ꯃꯥ ꯑꯍꯥꯟꯕ ꯊꯣꯔꯛꯄꯗꯗꯤ ꯑꯩ ꯀꯔꯤ ꯉꯥꯡꯒꯗꯣꯏꯅꯣ, ꯑꯩ ꯈꯥꯎꯗ ꯀꯔꯤꯝꯇ ꯌꯥꯎꯗꯦ꯫ ꯉꯥꯡꯕ ꯍꯧꯔꯒꯗꯤ ꯁ꯭ꯄꯤꯔꯤꯠꯇꯣ ꯑꯗꯨꯝ ꯂꯥꯛꯏ꯫ ꯑꯗꯣ 12 ꯁ꯭ꯇꯦꯟꯗꯔꯗꯇꯒꯤ ꯃꯥꯕꯨ ꯁꯤꯂꯦꯛ ꯇꯧꯔꯦ꯫ ꯑꯗꯨꯒ ꯍꯧꯖꯤꯛ ꯑꯃꯨꯛ ꯀ꯭ꯂꯥꯁ 10ꯒꯤ ꯁ꯭ꯇꯦꯟꯗꯔꯗꯇꯒꯤ ꯑꯩꯈꯣꯏ ꯅꯤꯕꯦꯗꯤꯇꯥ ꯁꯤꯡꯍꯕꯨ ꯑꯩꯅ ꯑꯃꯨꯛ ꯀꯧꯁꯤꯟꯖꯔꯤ꯫ ꯑꯁꯤꯅ ꯑꯂꯣꯏꯕꯅꯤ꯫ ꯃꯌꯥꯝ ꯑꯃꯨꯛ ꯋꯥꯐꯝ ꯑꯃꯅ, ꯃꯥ ꯃꯩꯇꯩꯂꯣꯟ ꯉꯥꯡꯕꯗ ꯈꯤꯇꯪ ꯄ꯭ꯔꯣꯕ꯭ꯂꯦꯝ ꯑꯣꯏ, ꯃꯗꯨꯅ ꯃꯥ ꯏꯪꯂꯤꯁ ꯃꯤꯗꯤꯌꯝꯗ ꯇꯝꯃꯛꯄꯅꯤꯅ, ꯑꯩꯅ ꯍꯥꯏꯔꯤꯕ ꯏꯪꯂꯤꯁꯇ ꯀꯔꯤꯅꯣ, ꯃꯥ ꯑꯗꯨꯝ ꯋꯥ ꯉꯥꯡꯉꯨ ꯍꯥꯏꯅ ꯑꯩꯅ ꯃꯅꯤꯄꯨꯔꯤ ꯋꯦꯜꯐꯤꯌꯔ ꯁꯣꯁꯥꯏꯇꯤ ꯑꯃꯁꯨꯡ ꯁꯤꯒ ꯇꯤꯜꯂꯤꯕ ꯃꯤꯌꯥꯝ ꯄꯨꯝꯅꯃꯛꯄꯨ ꯑꯩꯅ ꯈꯨꯔꯨꯝꯖꯔꯤ꯫ ꯐꯥꯔꯁ ꯑꯣꯐ ꯑꯣꯜ, ꯑꯩ ꯏꯟꯇ꯭ꯔꯣꯗ꯭ꯌꯨꯁ ꯇꯧꯒꯦ꯫ ꯑꯩꯒꯤ ꯃꯤꯡ ꯅꯤꯕꯦꯗꯤꯇꯥ ꯁꯤꯡꯍ ꯀꯧꯏ꯫ ꯑꯩꯒꯤ HSLCꯁꯦ ꯍꯣꯂꯤ ꯀ꯭ꯔꯣꯁ ꯁ꯭ꯀꯨꯜ ꯀꯥꯕꯨꯒꯟꯖꯇꯒꯤ ꯄꯥꯁ ꯇꯧꯖꯔꯛꯄꯅꯤ꯫ ꯑꯩ ꯑꯩꯒꯤ ꯃꯦꯇ꯭ꯔꯤꯛꯇ ꯐꯖꯅ ꯄꯥꯁ ꯇꯧꯕꯒꯤ ꯀ꯭ꯔꯦꯗꯤꯠꯁꯦ ꯑꯩꯒꯤ ꯏꯃꯥ ꯏꯄꯥ ꯑꯃꯁꯨꯡ ꯑꯩꯒꯤ ꯑꯣꯖꯥ ꯒꯨꯔꯨ, ꯑꯩꯒꯤ ꯇ꯭ꯌꯨꯁꯟ ꯇꯤꯆꯔ, ꯁ꯭ꯀꯨꯜ ꯇꯤꯆꯔ ꯑꯃꯁꯨꯡ ꯑꯩꯒꯤ ꯐ꯭ꯔꯦꯟꯁꯤꯡꯗ ꯑꯩ ꯀ꯭ꯔꯦꯗꯤꯠ ꯄꯤꯖꯔꯤ꯫ ꯑꯩꯅ ꯃꯦꯇ꯭ꯔꯤꯛ ꯄꯥꯈꯤꯕ ꯃꯇꯝꯗ ꯗꯤꯁꯇ꯭ꯔꯦꯛꯁꯟ ꯃꯌꯥꯝ ꯑꯣꯏꯈꯤ, ꯑꯗꯨꯕꯨ ꯑꯩꯅ ꯗꯤꯁꯇ꯭ꯔꯦꯛꯁꯟꯁꯤꯡꯗꯣ ꯉꯥꯡꯊꯣꯛꯑꯒ ꯁꯤꯒꯤ ꯐꯤꯕꯝꯁꯦ ꯌꯧꯖꯔꯤ꯫ ꯑꯩ ꯃꯅꯤꯄꯨꯔꯤ ꯋꯦꯜꯐꯤꯌꯔ ꯁꯣꯁꯥꯏꯇꯤꯕꯨ ꯊꯥꯒꯠꯆꯔꯤ, ꯑꯁꯤ ꯂꯥꯡꯕꯤ ꯈꯣꯠꯄꯤꯅ ꯇꯧꯕꯤꯕꯒꯤ ꯑꯩꯈꯣꯏꯒꯤꯗꯃꯛꯇ꯫ ꯑꯁꯤꯒ ꯑꯗꯨꯝ ꯂꯣꯏꯁꯤꯟꯖꯔꯒꯦ ꯃꯌꯥꯝ꯫